ꯏꯝꯐꯥꯜ ꯏꯁ ꯗꯤꯁꯇ꯭ꯔꯤꯛꯀꯤ ꯍꯧꯇꯟꯗ ꯂꯩꯕ ꯑꯦꯁ.ꯄꯤ. ꯒꯦꯠꯋꯦꯜ ꯁ꯭ꯀꯨꯜꯒꯤ ꯆꯍꯤꯒꯤ ꯆꯥꯡꯌꯦꯡꯗ ꯁ꯭ꯀꯨꯜ ꯑꯁꯤꯒꯤ ꯄ꯭ꯔꯤꯟꯁꯤꯄꯥꯜ ꯁꯥꯔ ꯗꯤꯅꯃꯅꯤꯅ ꯑꯣꯖꯥꯁꯤꯡ ꯃꯇꯝ ꯆꯥꯅ ꯃꯇꯦꯡ ꯄꯥꯡꯕꯤꯕꯒꯤꯗꯃꯛ ꯑꯣꯖꯥꯁꯤꯡꯕꯨ ꯊꯥꯒꯠꯄ ꯐꯣꯡꯗꯣꯛꯈꯤ ꯑꯃꯁꯨꯡ ꯃꯅꯥ ꯐꯪꯂꯕ ꯃꯀꯣꯛ ꯃꯊꯪ ꯇꯥꯈ꯭ꯔꯕ ꯁꯥꯇ꯭ꯔ ꯁꯥꯇ꯭ꯔꯤꯁꯤꯡꯕꯨꯁꯨ ꯊꯥꯒꯠꯄ ꯐꯣꯡꯗꯣꯛꯈꯤ꯫ Wasidaga numidaga di foto de dia. Wasida side ubra. Kapura. Sari de kapura ba. Which value ki mang de kolom le using ko. Kolom mam le mang de. Le ye sa. Ay, po, hindi ka tapos sa
ꯍꯣꯔꯦꯟ ꯌꯨꯇꯨꯕꯇ ꯍꯥꯞꯄꯤꯔꯣ